ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 364 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯊꯥꯃꯤꯟꯅꯔꯁꯤ ꯅꯨꯃꯤꯠ ꯑꯁꯤꯒꯤ ꯅꯨꯃꯤꯗꯥꯡ ꯑꯍꯤꯡꯒꯤ ꯃꯇꯝ ꯑꯗꯨꯁꯨ ꯑꯗꯨꯃꯛ ꯍꯧꯖꯤꯟꯈ꯭ꯔꯤ ꯊꯪꯅꯕ ꯅꯨꯃꯤꯠ ꯑꯁꯤꯒꯤ ꯅꯨꯃꯤꯠꯅ ꯈꯤꯡꯒꯥꯔꯛꯄ ꯃꯇꯝ ꯑꯁꯤꯗꯅꯤ ꯑꯃꯥꯏꯕ ꯇꯣꯂꯦꯟ ꯃꯔꯤꯡ ꯃꯥꯟꯗ ꯁꯤꯡꯖꯝ ꯌꯥꯅꯕ ꯁꯤꯡꯖꯝ ꯑꯃ ꯂꯦꯡꯊꯣꯡꯅꯔꯒ ꯃꯈꯣꯏꯒꯤ ꯇꯝꯌꯥꯊꯦꯜ ꯈꯨꯜ ꯑꯁꯤꯒꯤ ꯈꯨꯟꯖꯤꯜ ꯑꯁꯣꯝꯅ ꯂꯥꯛ ꯀꯅꯥꯗꯁꯨ ꯍꯥꯏꯔꯝ ꯇꯛꯂꯝꯕ ꯇꯧꯔꯤ ꯃꯊꯟ ꯅꯠꯇꯅꯤ ꯃꯍꯥꯛꯅ ꯂꯥꯛꯈꯤꯕ ꯃꯌꯨꯝꯒꯤ ꯃꯤꯑꯣꯏꯁꯤꯡꯗꯁꯨ ꯑꯃꯠꯇ ꯍꯥꯏꯔꯝꯕ ꯅꯠꯇꯦ ꯃꯤꯑꯣꯏ ꯀꯅꯥ ꯍꯧꯗ꯭ꯔꯤꯉꯩ ꯃꯍꯥꯛ ꯉꯟꯇꯥꯅ ꯍꯧꯒꯠꯂꯒ ꯁꯤꯡꯖꯪ ꯑꯗꯨ ꯄꯥꯏꯔꯒ ꯃꯍꯥꯛꯅ ꯃꯈꯣꯏꯒꯤ ꯊꯣꯡꯒꯥꯜ ꯑꯗꯣꯝꯗ ꯀꯔꯤꯅꯣ ꯊꯕꯛ ꯈꯔ ꯇꯧꯔꯝꯃꯤ ꯑꯗꯨꯒ ꯅꯨꯃꯤꯠꯅ ꯈꯤꯡꯒꯥꯔꯛꯄ ꯃꯇꯝ ꯑꯁꯤ ꯉꯥꯏꯅ ꯂꯣꯠꯅ ꯇꯨꯃꯤꯟꯅ ꯀꯅꯥꯅ ꯎꯗ꯭ꯔꯤꯉꯩꯗ ꯃꯈꯣꯏꯒꯤ ꯊꯣꯡꯒꯥꯜ ꯑꯗꯣꯝꯗꯒꯤ ꯈꯨꯜꯒꯤ ꯈꯨꯟꯖꯤꯜ ꯑꯁꯨꯝꯅ ꯂꯥꯛꯈꯤꯕꯅꯤ ꯇꯁꯦꯡꯅꯃꯛ ꯃꯍꯥꯛꯅ ꯍꯧꯖꯤꯛ ꯄꯥꯡꯂꯤꯕ ꯊꯕꯛ ꯑꯁꯤꯗꯤ ꯃꯈꯣꯏꯒꯤ ꯇꯝꯌꯥꯊꯦꯜ ꯈꯨꯜ ꯑꯁꯤꯗ ꯍꯤꯡꯆꯥꯕꯁꯤꯡ ꯑꯗꯨꯅ ꯆꯪꯂꯛꯄ ꯉꯝꯗꯅꯕꯒꯤꯗꯃꯛꯇ ꯃꯈꯣꯏꯅ ꯂꯧꯎ ꯁꯤꯡꯎ ꯇꯧꯕꯗ ꯌꯦꯠꯄ ꯉꯝꯗꯅꯕꯒꯤꯗꯃꯛꯇ ꯄꯣꯔꯝ ꯀꯌꯥ ꯌꯥꯠꯂꯤꯕꯅꯤ ꯋꯥꯔꯤ ꯑꯁꯤꯒꯤ ꯃꯔꯛ ꯊꯠꯅ ꯌꯨꯝꯗ ꯂꯩꯅ ꯃꯣꯕꯥꯏꯜ ꯐꯣꯟ ꯑꯁꯤ ꯃꯦꯠꯅ ꯁꯦꯜ ꯇꯥꯟꯕ ꯌꯥꯕ ꯑꯦꯄ꯭ꯂꯤꯀꯦꯁꯟ ꯑꯃꯒꯤ ꯃꯇꯥꯡꯗ ꯄꯨꯗꯨꯅ ꯂꯥꯛꯆꯩ ꯒꯦꯝ ꯁꯥꯟꯅꯔꯒ ꯁꯦꯜ ꯇꯥꯟꯕ ꯍꯥꯏꯕ ꯑꯦꯞꯁꯤꯡ ꯑꯁꯤ ꯍꯧꯖꯤꯛꯇꯤ ꯑꯇꯥꯡꯕ ꯑꯃꯗꯤ ꯑꯣꯏꯗ꯭ꯔꯤ ꯑꯗꯨꯕꯨ ꯃꯌꯥꯝ ꯑꯁꯤꯒꯤ ꯃꯔꯛꯇ ꯊꯥꯖꯅꯤꯡꯉꯥꯏ ꯑꯣꯏꯔꯕ ꯔꯃꯤ OLA ꯍꯥꯏꯕꯁꯤꯅꯤ ꯃꯁꯤꯗ ꯑꯩꯈꯣꯏ ꯁꯤꯡꯅꯤꯡꯉꯥꯏ ꯀꯔꯤꯁꯨ ꯂꯩꯇꯦ ꯏꯍꯥꯟ ꯍꯥꯟꯕꯗ ꯑꯦꯞ ꯑꯁꯤꯒꯤ ꯗꯥꯎꯟꯂꯣꯗ ꯂꯤꯡ ꯑꯗꯨ ꯑꯩꯒꯤ ꯗꯤꯁꯀ꯭ꯔꯤꯞꯁꯟꯒꯤ ꯃꯀꯣꯛꯇ ꯍꯥꯞꯆꯔꯝꯃꯤ ꯑꯍꯥꯟꯕꯗ ꯑꯩꯈꯣꯏꯒꯤ ꯃꯣꯕꯥꯏꯜ ꯐꯣꯟ ꯑꯗꯨ ꯕꯥꯏꯟ ꯇꯧꯒꯗꯕꯅꯤ ꯃꯣꯕꯥꯏꯜ ꯐꯣꯟ ꯑꯁꯤ ꯕꯥꯏꯟ ꯇꯧꯔꯕ ꯃꯇꯨꯡꯗ ꯑꯩꯈꯣꯏꯒꯤ ꯃꯣꯕꯥꯏꯜ ꯐꯣꯟ ꯑꯁꯤꯗ OTP ꯑꯃꯈꯛ ꯂꯥꯛꯀꯅꯤ ꯅꯝꯕꯔ ꯑꯗꯨꯗ OTP ꯗꯨ ꯂꯥꯛꯂꯕ ꯃꯇꯨꯡ ꯑꯩꯈꯣꯏꯅ ꯍꯥꯞꯂꯕ ꯀꯥꯟꯗ ꯑꯩꯈꯣꯏꯅ ꯄꯥꯁꯋꯥꯔꯗ ꯑꯃ ꯁꯦꯝꯒꯗꯕꯅꯤ ꯏꯈ꯭ꯔꯤꯕ ꯄꯥꯁꯋꯥꯔꯗ ꯇꯨ ꯑꯃꯨꯛ ꯍꯟꯅ ꯍꯟꯖꯤꯜꯂꯒ ꯀꯟꯐꯥꯔꯝ ꯇꯧꯒꯗꯕꯅꯤ ꯃꯗꯨꯒꯤ ꯃꯇꯨꯡꯗ ꯑꯦꯞ ꯑꯁꯤ ꯑꯗꯣꯝꯅ ꯁꯤꯌꯥꯔ ꯍꯥꯏꯕꯁꯤꯗ ꯆꯪꯕꯤꯔꯒ ꯑꯗꯣꯝꯅ WhatsApp Facebook ꯃꯁꯤꯅꯆꯤꯡꯕꯗ ꯁꯤꯌꯥꯔ ꯇꯧꯔꯒ ꯇꯔꯥꯏꯅ ꯕꯣꯅꯁ ꯑꯣꯏꯅ ꯁꯦꯜ ꯀꯌꯥꯁꯨ ꯇꯥꯟꯕ ꯌꯥꯏ ꯃꯁꯤ ꯈꯛꯇꯁꯨ ꯅꯠꯇꯅ ꯑꯦꯞ ꯑꯁꯤ ꯑꯩꯈꯣꯏꯅ VIP ꯃꯣꯗ ꯍꯥꯏꯗꯅ ꯑꯃꯁꯨ ꯂꯩ VIP ꯃꯣꯗꯁꯤ ꯀꯔꯝꯅ ꯇꯧꯒꯦ ꯍꯥꯏꯔꯕꯗ ꯑꯩꯈꯣꯏꯅ ꯂꯨꯄꯥ 500 ꯍꯥꯜꯂꯕ ꯀꯥꯟꯗ ꯃꯁꯤꯒꯤ VIP ꯃꯣꯗꯁꯤ ꯑꯣꯏꯒꯗꯕꯅꯤ ꯃꯁꯤꯒꯤ ꯀꯥꯟꯅꯕ ꯑꯃ ꯍꯥꯏꯔꯒꯗꯤ ꯅꯍꯥꯛꯅ ꯅꯨꯡꯇꯤ ꯈꯨꯗꯤꯡꯒꯤ ꯃꯁꯤꯒꯤ ꯑꯦꯞ ꯑꯁꯤ ꯂꯣꯒꯏꯟ ꯇꯧꯔꯒ ꯃꯈꯣꯏꯒꯤ ꯕꯣꯅꯁꯁꯤꯡ ꯑꯗꯨ ꯀ꯭ꯂꯦꯝ ꯇꯧꯕ ꯌꯥꯒꯅꯤ ꯅꯨꯡꯇꯤ ꯈꯨꯗꯤꯡꯒꯤꯁꯨ ꯇꯣꯉꯥꯟꯅ ꯂꯩꯔꯤ ꯑꯗꯨꯒ ꯍꯞꯇꯥ ꯈꯨꯗꯤꯡꯒꯤꯁꯨ ꯆꯪꯕ ꯃꯇꯝꯗ ꯇꯣꯉꯥꯟꯅ ꯕꯣꯅꯁ ꯑꯃꯁꯨ ꯐꯪꯒꯅꯤ ꯑꯦꯞ ꯑꯁꯤꯒꯤ ꯌꯥꯎꯔꯤꯕ ꯒꯦꯝꯁꯤꯡ ꯏꯁꯝ ꯁꯝꯅ ꯗ꯭ꯔꯥꯒꯣꯟ ꯚꯔꯁꯦꯁ ꯇꯥꯏꯒꯔ 7 ꯑꯞ ꯗꯥꯎꯟ ꯃꯌꯥꯝꯒꯤ ꯑꯔꯥꯏꯕ ꯒꯦꯝ ꯂꯨꯗꯣꯁꯨ ꯃꯁꯤꯗ ꯌꯥꯎꯔꯤ ꯔꯃꯤꯁꯨ ꯃꯁꯤꯗ ꯌꯥꯎꯔꯤ ꯀꯔꯝꯅ ꯑꯦꯞ ꯑꯁꯤꯗ ꯔꯤꯆꯥꯔꯖ ꯇꯧꯒꯗꯕꯅꯣ ꯍꯥꯏꯕꯗꯨꯁꯨ ꯃꯌꯥꯝꯒꯤ ꯃꯐꯝꯗ ꯍꯧꯖꯤꯛ ꯇꯥꯛꯆꯔꯛꯂꯤ 100 200 300 500 ꯍꯥꯏꯗꯅ ꯑꯗꯨꯝꯅ ꯀ꯭ꯂꯤꯛ ꯇꯧꯕꯤꯔꯕ ꯃꯇꯨꯡꯗ ꯑꯦꯠ ꯆꯤꯞ ꯍꯥꯏꯕꯁꯤꯗ ꯅꯝꯕꯤꯔꯒ ꯑꯗꯨꯝ ꯔꯤꯆꯥꯔꯖ ꯇꯧꯒꯗꯕꯅꯤ ꯃꯁꯤꯒꯤ ꯃꯇꯨꯡ ꯍꯩꯊꯣꯏ ꯁꯤꯡꯊꯣꯏꯕꯒꯤ ꯃꯇꯨꯡ ꯏꯟꯅ ꯁꯦꯟꯐꯝꯁꯤꯡ ꯑꯗꯨ ꯋꯤꯗ꯭ꯔꯣ ꯍꯥꯏꯕꯁꯤꯗ ꯆꯪꯕꯤꯒꯗꯕꯅꯤ ꯇꯣꯇꯦꯜ ꯕꯦꯂꯦꯟꯁ ꯑꯩꯅ ꯊꯥꯔꯤꯕꯁꯤꯗ ꯑꯗꯣꯝꯒꯤ ꯕꯦꯂꯦꯟꯁꯇꯨꯅꯤ ꯑꯗꯨꯒ ꯋꯤꯗ꯭ꯔꯣꯑꯦꯕꯜ ꯑꯗꯣꯝꯅ ꯂꯧꯊꯣꯛꯄ ꯌꯥꯕ ꯕꯦꯂꯦꯟꯁ ꯑꯗꯨꯅꯤ ꯑꯗꯣꯝꯅ ꯂꯧꯊꯣꯛꯀꯗꯕ ꯕꯦꯂꯦꯟꯁ ꯑꯗꯨꯅ ꯑꯦꯃꯥꯎꯟ ꯑꯁꯤꯗ ꯊꯥꯔꯒ ꯑꯗꯣꯝꯒꯤ ꯕꯦꯡꯒꯤ ꯗꯤꯇꯦꯜꯁꯤꯡ ꯑꯗꯨ ꯃꯈꯥꯁꯤꯗ ꯃꯦꯜꯂꯕ ꯃꯇꯨꯡ ꯋꯤꯗ꯭ꯔꯣ ꯍꯥꯏꯕꯁꯤꯗ ꯀ꯭ꯂꯤꯛ ꯅꯝꯒꯗꯕꯅꯤ ꯃꯗꯨꯗꯒꯤ ꯈꯨꯗꯛꯇ ꯑꯗꯨꯃꯛ ꯑꯗꯣꯝꯒꯤ ꯕꯦꯡ ꯑꯦꯀꯥꯎꯟꯇ ꯇ꯭ꯔꯥꯟꯁꯐꯔ ꯂꯥꯛꯂꯒꯅꯤ ꯑꯃꯥꯏ ꯁꯤꯂꯣꯟ ꯆꯠꯄ ꯑꯃꯥꯏꯕ ꯇꯣꯂꯦꯟ ꯃꯍꯥꯛ ꯃꯊꯟꯇ ꯈꯪꯖꯕꯅꯤ ꯃꯁꯤꯒꯤ ꯍꯤꯔꯝ ꯑꯁꯤ ꯅꯨꯃꯤꯠꯅ ꯈꯤꯡꯒꯥꯔꯛꯄ ꯃꯇꯝ ꯑꯗꯨꯗ ꯑꯃꯥꯏꯕ ꯇꯣꯂꯦꯟ ꯂꯩꯔꯝꯗꯕꯗꯨꯗ ꯂꯨꯁꯤ ꯑꯗꯨꯁꯨ ꯀꯣꯛꯆꯥꯎꯏ ꯀꯩꯅꯣ ꯃꯄꯨꯔꯣꯏꯕꯗꯨꯕꯨ ꯉꯔꯥꯡꯗꯤ ꯃꯊꯥ ꯑꯣꯟꯊꯣꯛꯅ ꯁꯥꯈꯤꯕꯅꯤ ꯉꯥꯎꯗꯨꯅ ꯆꯠꯈ꯭ꯔꯕ ꯖꯥꯠꯂꯥ ꯍꯥꯏꯗꯨꯅ ꯃꯆꯥꯅꯤꯄꯥ ꯂꯩꯉꯝꯃꯗꯤ ꯃꯆꯥꯅꯤꯄꯥ ꯃꯅꯤꯗ ꯍꯥꯏꯔꯝꯃꯤ ꯏꯃꯥꯒꯤ ꯏꯕꯨꯡꯉꯣ ꯑꯅꯤꯃꯛ ꯅꯄꯥ ꯇꯣꯂꯦꯟ ꯑꯗꯨꯕꯨ ꯌꯥꯎꯔꯛꯄꯗ ꯂꯩꯔꯝꯗ꯭ꯔꯤꯕꯁꯤꯕꯨ ꯀꯔꯥꯏꯗ ꯆꯠꯈ꯭ꯔꯤꯕꯅꯣ ꯈꯪꯗꯦ ꯍꯥꯏꯋꯥꯅꯤ ꯅꯈꯣꯏꯕꯨ ꯑꯁ꯭ꯋꯥꯏ ꯐꯥꯎꯗ ꯊꯣꯛꯂꯒ ꯀꯅꯥꯗ ꯂꯩꯕ꯭ꯔꯥ ꯈꯣꯠꯄ꯭ꯔꯥ ꯑꯗꯨ ꯌꯦꯡꯕ ꯆꯠꯂꯣ ꯋꯥꯈꯜꯅ ꯃꯊꯥ ꯁꯥꯗꯅ ꯃꯍꯥꯛ ꯉꯥꯎꯔꯒ ꯆꯠꯂꯝꯕ ꯇꯥꯔꯤ ꯈꯨꯜ ꯑꯁꯤꯒꯤ ꯚꯥꯔ ꯄꯨꯝꯕꯁꯤ ꯃꯉꯣꯟꯗ ꯂꯣꯏꯅꯃꯛ ꯄꯨꯔꯕꯅꯤ ꯄꯣꯠꯂꯨꯝꯅꯃꯛ ꯀꯣꯛꯊꯣꯡꯅꯔꯕꯅꯤ ꯆꯠꯂꯨꯅꯦ ꯅꯈꯣꯏ ꯑꯅꯤꯕꯣ ꯃꯆꯤꯟ ꯃꯅꯥꯎ ꯑꯅꯤꯃꯛꯇꯣ ꯍꯥꯊꯨ ꯊꯣꯛꯂꯛꯏ ꯂꯨꯁꯤ ꯑꯗꯨꯁꯨ ꯌꯥꯝꯅ ꯄꯥꯈꯠꯆꯔꯝꯃꯤ ꯃꯄꯨꯔꯣꯏꯕ ꯇꯣꯂꯦꯟ ꯑꯁꯤ ꯇꯝꯌꯥꯊꯦꯜ ꯈꯨꯜꯗ ꯂꯥꯛꯄꯗꯒꯤ ꯃꯊꯥ ꯁꯥꯕ ꯑꯋꯥ ꯀꯣꯡꯒꯥꯏ ꯑꯃ ꯀꯣꯛꯊꯣꯡꯅꯕꯁꯨ ꯍꯦꯜꯂꯦ ꯍꯥꯏꯕꯁꯤ ꯃꯍꯥꯛ ꯈꯛꯇꯅ ꯈꯪꯕꯅꯤ ꯑꯁꯨꯝ ꯃꯈꯣꯏꯅ ꯊꯤꯔꯛꯄꯗ ꯃꯤꯑꯣꯏ ꯑꯃꯅꯤꯅ ꯃꯔꯦꯡ ꯃꯥꯟꯗ ꯁꯤꯡꯖꯪ ꯑꯃ ꯂꯦꯡꯊꯣꯡꯅꯔꯒ ꯈꯨꯟꯖꯤꯜ ꯑꯗꯣꯝꯗ ꯊꯣꯛꯈꯤ ꯍꯥꯏꯕꯗꯒꯤ ꯄꯥꯎ ꯇꯥꯕꯗꯒꯤ ꯃꯈꯣꯏ ꯃꯆꯤꯟ ꯃꯅꯥꯎꯁꯨ ꯂꯥꯛꯏ ꯎꯔꯦ ꯃꯄꯥ ꯅꯝꯐꯨꯗ ꯄꯥꯏꯔꯤꯕ ꯁꯤꯡꯖꯪ ꯑꯗꯨꯅ ꯈꯨꯜꯒꯤ ꯑꯀꯣꯏꯕꯗ ꯍꯧꯔꯤꯕ ꯎꯖꯥꯎ ꯈꯔ ꯌꯥꯜꯂꯤꯕꯗꯨ ꯎꯔꯤ ꯃꯈꯣꯏꯅ ꯂꯥꯞꯇꯛꯅ ꯃꯆꯤꯟ ꯃꯅꯥꯎ ꯆꯞ ꯃꯥꯟꯅꯅ ꯃꯄꯥ ꯑꯗꯨꯕꯨ ꯀꯧꯔꯤ ꯃꯄꯥ ꯇꯣꯂꯦꯟ ꯁꯤꯡꯖꯪ ꯑꯗꯣ ꯎꯖꯥꯎ ꯑꯗꯨꯗ ꯌꯥꯟꯁꯤꯜꯂꯒ ꯑꯁꯨꯝ ꯃꯆꯥꯅꯤꯄꯥꯅꯤꯗ ꯍꯥꯏꯔꯛꯂꯝꯃꯤ ꯏꯄꯥꯒꯤ ꯄꯥꯔꯤ ꯑꯅꯤꯃꯛ ꯅꯄꯥ ꯑꯩꯒꯤ ꯈꯣꯡꯒꯨꯜ ꯂꯤꯔꯛꯀꯅꯨ ꯉꯁꯤ ꯑꯩꯅ ꯇꯧꯒꯗꯧꯔꯤꯕꯁꯤ ꯈꯣꯌꯨꯝ ꯂꯥꯏꯒꯤ ꯋꯥꯌꯦꯜ ꯑꯃꯒꯤ ꯃꯇꯨꯡ ꯏꯟꯅ ꯊꯧ ꯑꯃ ꯄꯥꯡꯕꯅꯤ ꯑꯩꯅ ꯃꯁꯤ ꯂꯣꯏꯔꯕ ꯀꯥꯟꯗ ꯏꯌꯨꯝ ꯃꯣꯡꯕ ꯏꯔꯥꯟꯌꯥꯏꯗ ꯁꯣꯏꯗꯅꯃꯛꯀꯤ ꯍꯟꯖꯤꯜꯂꯛꯂꯒꯅꯤ ꯆꯠꯂꯣ ꯅꯌꯨꯝꯗ ꯏꯔꯦꯟꯖꯅ ꯂꯩꯔꯣ ꯆꯠꯂꯣ ꯏꯄꯥꯒꯤ ꯇꯨꯡ ꯏꯜꯂꯛꯀꯅꯨ ꯑꯁꯤ ꯍꯥꯏꯔꯒ ꯍꯥꯏꯈꯤ ꯑꯃꯥꯏꯕ ꯇꯣꯂꯦꯟ ꯃꯈꯣꯏ ꯌꯨꯝ ꯑꯣꯏꯔꯤꯕꯗꯨꯒꯤ ꯊꯣꯡꯒꯥꯜꯗ ꯍꯧꯔꯤꯕ ꯆꯥꯎꯔꯕ ꯍꯩꯀ꯭ꯔꯤꯡ ꯄꯥꯝꯕꯤ ꯑꯗꯨꯒꯤ ꯃꯁꯥꯗ ꯃꯍꯥꯛꯀꯤ ꯁꯤꯡꯖꯪ ꯑꯗꯨꯅ ꯇꯔꯦꯠꯂꯛ ꯎ ꯑꯗꯨ ꯇꯨꯞꯍꯟꯗꯕꯤꯗ ꯌꯥꯜꯂꯝꯂꯒ ꯃꯍꯥꯛꯅ ꯁꯤꯡꯖꯪ ꯑꯗꯨ ꯅꯨꯃꯤꯠꯅ ꯈꯤꯡꯒꯥꯔꯛꯄꯗ ꯈꯨꯜꯒꯤ ꯈꯨꯟꯖꯤꯜ ꯑꯗꯣꯝꯗ ꯄꯨꯊꯣꯔꯛꯂꯒ ꯈꯨꯜꯒꯤ ꯋꯥꯡꯃ ꯑꯀꯣꯏꯕꯗ ꯍꯧꯔꯤꯕ ꯎꯁꯤꯡ ꯑꯗꯨꯗ ꯃꯍꯥꯛꯅ ꯌꯥꯜꯂꯤꯕꯅꯤ ꯇꯨꯞꯅꯕ ꯌꯥꯜꯂꯤꯕꯅꯤ
ꯎ ꯇꯔꯦꯠꯅꯤ ꯃꯍꯥꯛꯅ ꯌꯥꯟꯈꯤꯗꯧꯔꯤꯕꯁꯤ ꯑꯗꯨꯒ ꯃꯍꯥꯛꯅ ꯎ ꯇꯔꯦꯠ ꯑꯁꯤ ꯈꯣꯜꯒꯤ ꯈꯣꯟꯖꯦꯜ ꯑꯁꯣꯝꯗ ꯆꯞ ꯆꯞ ꯇꯤꯡꯅ ꯌꯨꯡꯂꯒ ꯍꯤꯡꯁꯥꯕꯁꯤꯡ ꯑꯁꯤꯕꯨ ꯊꯃꯥꯏꯒꯗꯧꯔꯤꯕꯅꯤ ꯃꯥꯏꯀꯩ ꯆꯨꯝꯈꯤꯒꯗꯧꯔꯤꯕꯅꯤ ꯃꯁꯤꯅꯤ ꯃꯍꯥꯛꯅ ꯌꯥꯠꯂꯤꯕ ꯄꯣꯔꯝ ꯑꯁꯤ ꯑꯗꯨꯕꯨ ꯇꯧꯕꯇꯕꯨ ꯑꯃꯥꯏꯕ ꯇꯣꯂꯦꯟ ꯃꯍꯥꯛꯅ ꯄꯥꯡꯊꯣꯛꯂꯤꯕ ꯊꯕꯛ ꯊꯧꯔꯝ ꯑꯁꯤ ꯃꯥꯏ ꯄꯥꯛꯀꯅꯤ ꯃꯥꯏ ꯄꯥꯛꯂꯣꯏ ꯍꯥꯏꯕꯗꯨ ꯃꯍꯥꯛꯅ ꯈꯪꯖꯕ ꯅꯠꯇꯦ ꯍꯤꯡꯁꯥꯕꯁꯤꯡ ꯑꯁꯤꯒꯤ ꯂꯥꯂꯣꯡ ꯄꯣꯔꯝꯁꯤꯡ ꯑꯗꯨ ꯃꯥꯡꯒꯤ ꯃꯇꯝꯗ ꯃꯍꯥꯛꯀꯤ ꯑꯃꯥꯏꯕ ꯁꯅꯥꯖꯥꯎꯕ ꯑꯃꯗꯤ ꯂꯩꯈꯤꯗ꯭ꯔꯕ ꯃꯍꯥꯛꯀꯤ ꯑꯣꯖꯥ ꯑꯃꯥꯏꯕ ꯇꯣꯂꯦꯟ ꯃꯈꯣꯏꯅ ꯇꯥꯛꯄꯤꯔꯝꯕꯁꯤꯡ ꯑꯗꯨ ꯉꯁꯤ ꯃꯍꯥꯛꯅ ꯁꯤꯟ ꯄꯥꯡꯖꯕ ꯈꯛꯇꯅꯤ ꯅꯨꯃꯤꯠ ꯆꯞ ꯌꯨꯡꯁꯤꯜꯂꯛꯄ ꯃꯇꯝꯗ ꯑꯃꯥꯏꯕ ꯇꯣꯂꯦꯟ ꯆꯥꯎꯔꯕ ꯎꯖꯥꯎꯁꯤꯡ ꯑꯗꯨ ꯈꯣꯜꯒꯤ ꯈꯣꯟꯖꯦꯜ ꯑꯗꯨꯝ ꯈꯔ ꯂꯥꯞꯇꯛꯅ ꯃꯍꯥꯛꯅ ꯇꯔꯦꯠ ꯑꯗꯨ ꯆꯞ ꯃꯥꯟꯅꯅ ꯌꯨꯡꯂꯒ ꯊꯝꯈ꯭ꯔꯦ ꯑꯗꯨꯒ ꯃꯍꯥꯛꯅ ꯂꯥꯏꯊꯧ ꯇꯧꯅꯕꯒꯤꯗꯃꯛꯇ ꯌꯨꯡꯂꯤꯕ ꯎ ꯇꯔꯦꯠ ꯑꯗꯨꯒꯤ ꯃꯃꯥꯡꯗ ꯁꯤꯡꯖꯪ ꯑꯗꯨ ꯃꯍꯥꯛꯀꯤ ꯅꯥꯀꯜ ꯑꯗꯨꯗ ꯊꯦꯜꯂꯒ ꯊꯝꯂꯒ ꯈꯨꯔꯨꯞꯗ ꯀꯨꯟ ꯃꯃꯥꯏꯗꯣ ꯃꯥꯂꯦꯝ ꯂꯩꯗ ꯂꯨꯞꯊꯗꯨꯅ ꯃꯁꯤꯜ ꯑꯗꯨꯗ ꯀꯔꯤꯒꯨꯝꯕ ꯂꯥꯏꯁꯣꯜ ꯈꯔ ꯁꯣꯜꯂꯤ ꯃꯍꯥꯛꯅ ꯂꯩꯔꯤꯕꯗꯨꯒꯤ ꯑꯀꯣꯏꯕꯗ ꯁꯤꯡꯖꯪ ꯑꯗꯨꯅ ꯍꯥꯟꯅ ꯂꯩ ꯇꯔꯦꯠ ꯇꯔꯦꯠ ꯅꯣꯡꯄꯣꯛ ꯅꯨꯡꯁꯨꯞ ꯈꯥꯋꯥꯡꯗ ꯆꯤꯡꯂꯒ ꯊꯝꯂꯤꯕꯅꯤ ꯍꯦꯛ ꯌꯦꯡꯕꯗ ꯑꯉꯥꯎꯕ ꯑꯃꯒꯤ ꯃꯑꯣꯡ ꯑꯣꯏꯅ ꯎꯕꯅꯤ ꯃꯤꯁꯝ ꯑꯃꯅꯗꯤ ꯑꯁꯨꯝꯅ ꯇꯧꯔꯤꯉꯩ ꯁꯦꯔꯛꯇ ꯈꯨꯟꯖꯥ ꯃꯤꯑꯣꯏ ꯈꯔ ꯑꯃꯥꯏꯕ ꯇꯣꯂꯦꯟ ꯇꯧꯔꯤꯕꯁꯤꯕꯨ ꯀꯔꯤꯅꯣ ꯍꯥꯏꯗꯨꯅ ꯈꯣꯟꯖꯦꯜ ꯑꯗꯣꯝꯗ ꯌꯥꯝꯅ ꯑꯉꯛꯄ ꯄꯥꯈꯠꯄ ꯑꯃꯒ ꯂꯣꯏꯅꯅ ꯌꯦꯡꯗꯨꯅ ꯂꯩ ꯑꯁꯨꯝꯅ ꯇꯧꯔꯤꯉꯩ ꯁꯦꯔꯛꯇ ꯏꯈꯪ ꯍꯦꯛ ꯈꯪꯍꯧꯗꯅ ꯋꯥꯡ ꯆꯥꯎꯔꯕ ꯍꯤꯡꯁꯥꯕꯁꯤꯡ ꯑꯗꯨꯅ ꯂꯥꯛꯄꯒꯤ ꯃꯥꯂꯦꯝ ꯂꯩꯃꯥꯏ ꯑꯁꯤ ꯊꯛ ꯊꯛ ꯅꯤꯛꯄ ꯍꯧꯔꯛꯂꯤ ꯑꯃꯥꯏꯕ ꯇꯣꯂꯦꯟꯗꯨ ꯄꯟꯊꯕ ꯇꯧꯗꯦ ꯃꯃꯤꯠ ꯑꯗꯣ ꯐꯠ ꯂꯥꯎꯅ ꯄꯥꯡꯊꯣꯔꯛꯏ ꯃꯍꯥꯛꯀꯤ ꯅꯥꯀꯜꯗ ꯂꯩꯔꯤꯕ ꯁꯤꯡꯖꯪ ꯑꯗꯨ ꯄꯥꯏꯔꯒ ꯆꯞꯇꯤꯡ ꯇꯤꯡꯅ ꯂꯦꯞꯂꯒ ꯍꯤꯡꯁꯥꯕꯁꯤꯡꯅ ꯃꯈꯣꯏꯒꯤ ꯃꯥꯏꯀꯩ ꯇꯝꯅ ꯂꯥꯛꯂꯤꯕꯗꯣ ꯃꯃꯤꯠ ꯀꯨꯞꯇꯅ ꯌꯦꯡꯗꯨꯅ ꯂꯩꯔꯤ ꯑꯔꯥꯞꯄꯗꯒꯤ ꯍꯤꯡꯁꯥꯕꯁꯤꯡ ꯑꯗꯣ ꯂꯥꯛꯂꯤ ꯃꯤꯀꯨꯞ ꯄꯟꯊꯗꯅ ꯈꯣꯡꯀꯥꯞ ꯂꯥꯎꯅ ꯁꯣꯡꯗꯨꯅ ꯂꯥꯛꯄꯅ ꯑꯃꯥꯏꯕ ꯇꯣꯂꯦꯟꯅ ꯂꯩꯔꯤꯕꯗꯨꯒꯤ ꯃꯥꯡ ꯄꯥꯡꯅ ꯂꯥꯛꯂꯔꯤ ꯑꯗꯨꯒ ꯍꯤꯡꯁꯥꯕ ꯑꯃꯅ ꯂꯨꯛꯊꯔꯒ ꯃꯈꯨꯠ ꯑꯗꯨꯅ ꯂꯥꯝꯂꯒ ꯑꯃꯥꯏꯕ ꯇꯣꯂꯦꯟꯅ ꯌꯨꯡꯂꯤꯕ ꯎꯖꯥꯎ ꯎꯔꯦꯜ ꯇꯔꯦꯠ ꯀꯛꯊꯠꯂꯕꯗꯣ ꯃꯗꯨꯕꯨ ꯂꯥꯝꯂꯒ ꯐꯣꯏꯈ꯭ꯔꯦ ꯑꯗꯨꯒ ꯃꯍꯥꯛꯀꯤ ꯌꯥꯅꯨꯡ ꯑꯗꯨꯗ ꯄꯨꯔꯛ ꯄꯨꯔꯛ ꯁꯥꯏꯕꯒꯨꯝ ꯏꯟꯁꯤꯟꯈ꯭ꯔꯦ ꯑꯗꯨꯒ ꯃꯨꯟꯅ ꯑꯃꯨꯛꯇꯪ ꯑꯃꯥꯏꯕ ꯇꯣꯂꯦꯟꯗ ꯌꯦꯡꯂꯝꯃꯤ ꯅꯍꯥꯛ ꯈꯪꯒꯅꯤ ꯃꯇꯝ ꯑꯗꯨ ꯐꯥꯎꯕꯗꯤ ꯍꯥꯏꯗꯨꯅ ꯍꯥꯏꯔꯝꯕꯒꯤ ꯃꯑꯣꯡꯗ ꯁꯤꯡꯅꯕ ꯃꯤꯠꯌꯦꯡ ꯌꯦꯡꯂꯒ ꯈꯨꯠ ꯂꯩꯊꯣꯛꯂꯒ ꯆꯠꯈꯤꯔꯝꯃꯤ ꯑꯃꯥꯏꯕ ꯇꯣꯂꯦꯟ ꯁꯣꯔ ꯆꯥꯎꯅ ꯍꯣꯜꯂꯤ ꯆꯥꯔꯝ ꯊꯔꯝ ꯈꯪꯗꯅ ꯉꯁꯥꯏ ꯑꯌꯨꯛ ꯌꯦꯟꯇꯥ ꯑꯉꯟꯕꯗꯒꯤ ꯏꯁꯤꯡ ꯃꯔꯨ ꯑꯃ ꯐꯥꯎꯕ ꯇꯥꯗ꯭ꯔꯤꯕꯅꯤ ꯅꯨꯃꯤꯠ ꯆꯞꯄꯤꯉꯩ ꯃꯇꯝ ꯑꯁꯤ ꯐꯥꯎꯕ ꯁꯣꯔ ꯆꯥꯎꯅ ꯍꯣꯜꯂꯤ ꯃꯃꯥꯏ ꯂꯩꯊꯣꯔꯛꯄ ꯈꯨꯟꯖꯥ ꯃꯤꯌꯥꯝꯅ ꯂꯩꯔꯝꯂꯤꯕꯗꯨ ꯎꯏ ꯄꯔꯞ ꯆꯪꯏ ꯋꯥ ꯉꯥꯡꯗꯦ ꯆꯪꯉꯨ ꯅꯈꯣꯏꯁꯨ ꯍꯥꯏꯗꯨꯅ ꯃꯈꯣꯏꯅ ꯈꯜꯂꯒ ꯏꯪꯒꯤꯠ ꯇꯧꯔꯤ ꯃꯌꯨꯝ ꯑꯗꯣꯝꯗꯅ ꯂꯨꯁꯤ ꯃꯆꯥꯅꯤꯄꯥꯁꯤꯡ ꯑꯗꯣ ꯌꯥꯝꯅ ꯀꯟꯅ ꯂꯩ ꯑꯃꯥꯏꯕ ꯇꯣꯂꯦꯟ ꯃꯁꯥ ꯑꯗꯣ ꯏꯁꯣꯛ ꯁꯣꯛꯇꯨꯅ ꯆꯪꯏ ꯂꯨꯁꯤꯅ ꯏꯕꯨꯡ ꯅꯍꯥꯛꯅ ꯇꯧꯔꯤꯕꯗꯨꯕꯨ ꯃꯥꯏ ꯄꯥꯛꯂꯕ꯭ꯔꯥ ꯀꯔꯤꯅꯣ ꯅꯍꯥꯛꯅ ꯇꯧꯔꯤꯕꯁꯤ ꯑꯩꯗꯤ ꯑꯃꯨꯛꯇꯁꯨ ꯈꯪꯗ꯭ꯔꯤ ꯀꯔꯝꯕ ꯆꯪꯌꯨꯡꯅꯣ ꯍꯥꯏꯋꯥꯅꯤ ꯅꯆꯥꯁꯤꯡꯅ ꯅꯍꯥꯛꯅ ꯍꯥꯏꯔꯛꯂꯤꯕꯗꯨꯕꯨ ꯇꯣꯂꯦꯟ ꯏꯁꯤꯡ ꯊꯛꯀꯤ ꯏꯁꯤꯡ ꯄꯥꯇ꯭ꯔ ꯑꯃ ꯄꯤꯛ ꯊꯟꯅ ꯀꯜꯂꯛꯎ ꯍꯥꯏ ꯍꯥꯏ ꯂꯨꯁꯤ ꯄꯔꯞ ꯆꯪꯁꯤꯜꯂꯒ ꯏꯁꯤꯡ ꯑꯗꯨ ꯀꯜꯂꯒ ꯃꯄꯨꯔꯣꯏꯕꯗ ꯄꯤꯊꯛꯂꯝꯃꯤ ꯇꯣꯂꯦꯟ ꯏꯁꯤꯡ ꯑꯗꯨ ꯃꯈꯧ ꯊꯟꯅ ꯊꯛꯂꯒ ꯁꯣꯔ ꯁꯥꯡꯅ ꯑꯃꯨꯛꯇꯪ ꯍꯣꯟꯗꯣꯛꯆꯩ ꯑꯗꯨꯒ ꯂꯨꯁꯤ ꯈꯪꯗꯦꯗ ꯑꯉꯥꯎꯕꯒꯤ ꯊꯕꯛ ꯍꯥꯏꯕꯗꯨꯅ ꯑꯩꯅ ꯉꯁꯤ ꯇꯧꯔꯤꯕꯁꯤ ꯑꯩꯁꯨ ꯃꯁꯤꯗ ꯊꯥꯖꯕꯗꯤ ꯅꯠꯇꯦ ꯑꯗꯨꯕꯨ ꯑꯩꯒꯤ ꯂꯩꯈꯤꯗ꯭ꯔꯕ ꯑꯣꯖꯥ ꯑꯃꯥꯏꯕ ꯁꯅꯥꯖꯥꯎꯕ ꯃꯍꯥꯛꯅꯁꯨ ꯍꯥꯏꯔꯝꯃꯤ ꯑꯗꯨꯒ ꯃꯃꯥꯡꯒꯤ ꯃꯇꯝꯗ ꯑꯩꯒꯤ ꯂꯩꯈꯤꯗ꯭ꯔꯕ ꯑꯣꯖꯥ ꯇꯣꯜꯍꯟ ꯃꯍꯥꯛꯅꯁꯨ ꯑꯩꯉꯣꯟꯗ ꯍꯥꯏꯔꯝꯈꯤꯕꯅꯤ ꯃꯗꯨꯃꯛ ꯉꯁꯤ ꯄꯥꯡꯂꯒ ꯌꯦꯡꯕꯅꯤ ꯑꯗꯨꯕꯨ ꯁꯥꯅꯃꯛꯀꯤ ꯃꯥꯏ ꯄꯥꯛꯂꯕ ꯃꯥꯜꯂꯤ ꯃꯄꯥ ꯑꯁꯨꯝꯅ ꯍꯤꯡꯁꯥꯕꯁꯤꯡ ꯑꯗꯨ ꯂꯥꯛꯂꯒ ꯍꯤꯡꯁꯥꯕ ꯑꯃꯅ ꯑꯩꯅ ꯌꯨꯡꯂꯤꯕ ꯋꯥꯡ ꯆꯥꯎꯕ ꯎꯖꯥꯎꯔꯦ ꯑꯗꯨ ꯐꯛꯂꯒ ꯃꯥꯅ ꯆꯥꯔꯒ ꯆꯠꯈꯤꯕꯅꯤ ꯃꯗꯨ ꯑꯇꯩ ꯅꯠꯇꯦ ꯃꯍꯥꯎ ꯂꯧꯔꯤꯕꯅꯤ ꯍꯤꯡꯁꯥꯕꯗꯨꯅ ꯎꯖꯥꯎ ꯇꯔꯦꯠ ꯌꯨꯡꯂꯤꯕꯗꯣ ꯃꯗꯨꯕꯨ ꯆꯥꯔꯦ ꯍꯥꯏꯔꯒ ꯃꯍꯥꯛꯀꯤ ꯊꯃꯣꯏꯅꯨꯡ ꯑꯗꯨꯗ ꯀꯔꯤꯒꯨꯝꯕ ꯏꯊꯤꯜ ꯑꯃꯗꯤ ꯐꯥꯎꯔꯤꯕꯅꯤ ꯑꯉꯛꯄꯅꯤꯀꯣ ꯈꯣꯌꯨꯝ ꯂꯥꯏ ꯋꯥꯌꯦꯜ ꯍꯥꯏꯕꯁꯤ ꯑꯣꯏꯊꯣꯛꯇꯕ ꯍꯦꯛ ꯌꯦꯡꯕꯗ ꯍꯦꯛ ꯎꯕꯗ ꯊꯥꯖꯔꯣꯏꯗꯕ ꯃꯑꯣꯡꯗ ꯉꯥꯛꯇ ꯑꯣꯏꯅ ꯇꯧꯏ ꯂꯨꯁꯤ ꯑꯩꯒꯤ ꯆꯥꯛꯇꯣ ꯀꯗꯥꯏꯅ ꯄꯨꯊꯣꯔꯛꯂꯣ ꯃꯪꯒꯣꯜ ꯑꯁꯤꯗ ꯆꯥꯔꯒ ꯈꯣꯡ ꯊꯥꯡꯅꯤꯡꯗ꯭ꯔꯦ ꯑꯩ ꯏꯁꯥꯁꯤ ꯆꯣꯛꯊꯕꯅ ꯂꯣꯏꯔꯦ ꯂꯨꯁꯤ ꯄꯔꯞ ꯆꯪꯈ꯭ꯔꯦ ꯑꯗꯨꯒ ꯃꯥꯒꯤ ꯃꯄꯨꯔꯣꯏꯕꯒꯤ ꯆꯥꯛ ꯑꯗꯣ ꯍꯦꯛꯇ ꯄꯨꯈꯝ ꯑꯗꯨ ꯊꯟꯀꯣꯛꯇꯧꯅ ꯄꯨꯊꯣꯔꯛꯂꯝꯃꯤ ꯑꯃꯥꯏꯕ ꯇꯣꯂꯦꯟꯁꯨ ꯈꯣꯡꯒ꯭ꯔꯥꯏ ꯆꯅ ꯐꯝꯃꯤ ꯑꯗꯨꯒ ꯃꯥꯒꯤ ꯃꯃꯥꯡꯗ ꯈꯤꯜꯂꯤꯕ ꯄꯨꯈꯝ ꯄꯤꯛꯅ ꯌꯥꯎꯔꯤꯕ ꯆꯥꯛ ꯑꯗꯨꯗ ꯑꯦꯟꯁꯥꯡ ꯑꯗꯨ ꯄꯨꯊꯣꯛꯂꯒ ꯖꯔꯣ ꯂꯥꯎꯅ ꯍꯩꯖꯤꯜꯂꯤ ꯑꯦꯟꯁꯥꯡ ꯑꯗꯨꯁꯨ ꯀꯥꯡꯁꯣꯏ ꯀꯩ ꯊꯣꯡꯕꯅꯤ ꯃꯍꯤꯅ ꯍꯦꯟꯅ ꯑꯗꯨꯝ ꯍꯦꯜꯂꯤ ꯖꯔꯣ ꯂꯥꯎꯅ ꯍꯩꯖꯤꯜꯂꯒ ꯃꯈꯨꯠ ꯑꯆꯧꯗꯨꯅ ꯕꯤꯔꯤ ꯍꯥꯟꯅ ꯅꯣꯏꯔꯒ ꯆꯥꯛꯈꯨꯝ ꯆꯥꯎꯅ ꯀꯤꯠ ꯅꯝꯕꯅꯤ ꯆꯥꯛꯈꯨꯝ 5-6 ꯅꯝꯂꯒ ꯏꯁꯤꯡ ꯑꯃꯨꯛ ꯊꯩ ꯑꯃꯨꯛ ꯅꯝꯃꯤ ꯃꯑꯣꯡ ꯑꯗꯨ ꯎꯕꯗ ꯂꯨꯁꯤꯗꯤ ꯃꯃꯤꯠꯀ ꯂꯥꯎꯊꯣꯛꯀ ꯌꯦꯡꯉꯤ
asuk kuina mahakna mapuroi baga laiminarakpase asiguma saksa yothokti amuktasu tawdribani Lucy matin busum sak tokpada ngairiba mahakpu sakpu khangamlangbagi mawong taw tolen Lucia sakse lehaudrabrani kajiktaga puthoro chalo Lucy parap sangri aduga puthori mamong pising sanglang nambi adusu mamagi mateng pang en sang puthorak laga amai ba tolengi pukhama saudu da haitai tolengi mong matawasi Lucy de la yaura bara haidan khal tolengi ngasai yenda angan dadagi magari mata sada thapna ang pang liba thabaksing sauru uzaurel adugu mathan nagkaklaga mathan ada thang laga sap ting ni yung khatliba ni malem limai dam hana karam bataibang niyoy mreding ngamgadam amai ba tolen oibagi ngamlina tolen sahari ba kutsa laksa ubada makoi pulam ni yengbada matin chungdaba amate yaudi tolen sak pukham thirak liba singdu sitna na sathokli aduga anthokna haukheda mama nang na thonglibra en sang sibon mong nupi ge makula ngasigi sib Lucy namang nupi na thongmani nahan makhairi mahang na asigumna thongu haibasi yadaban ngasidi mahak thawai sang na masana thongjari kayam hawen na namang nupi ge makul asibu kamdawi tolen onthok na haukhri asimong nupi asidi sa sang thong bhai kheda asumna wari watai saringai thongala domdigi pauthama yad patu tu sangi aduga tolen bu yang na asumna hairari oza maiba nga sipang liba thabak asidi miyoi kanana tawngamdraba pangthok ngamdraba thabak ni aisho oza ki mateng pangbusu ngamjahode oza na su khangan biramdaban adubu na oina lakshari basi atai karigi na tido pawm kaktamzigi haidana lakta saksa to kubudi ngaibi matang sadi haidana khandigan tolen hayoni nangi kari wanoi ngda haining liba sibo nangi sibo kullasi thadok lagamu umanglen hairiba kulladu da satlage ning librani pauthamaina nati madumang nachadi nanawaina hausig haigedabadi aina agi pangal thona pummuk phudok laga ai hangi sajira mayung khong sangbido madudagi hena phajaba yung khong sangbiyama sare hausigi ajana sem sadan ai khoi khara sangna simgali siamba loiraga oja maibada haigi haidana ningbani khullasigi khula ko paiti mahak maksu khangandri adu posa aina siung khong sangbidugi mathaktagi yengba khanda nan kai urudaba muhung matau kayadi urido sibu aina kari paudamgadam oja maibana thajabigadra hayune karina nangna hairiba sibu kari angak oiribano hingsaba singwi haibro nadudina tadana kari hena bungak pa lairibagini pauthamaina oja maiba mamangi matamda hulak pa karong mahang maklaglaga ay khoibu kandi khibani matam maduda samarak mi marak asoba wang soro mapanggal kanba ama mahang saibi lokki loksina sauro bunung jaw nallagat hamki haidan hai haini yeng tamta madu hauksik na hauna na amuk iya kairakli kanagong miyoi kharana sauro bunung adu makoina thugaiba inkhaiba tawrubadagi hingsabadu amuk iya kairakna saibi lok adu pomtom tumna pungtak takankri sing saibi mapop tana lairambadu haujikti men mantari aduga mafum adwaidu da laiba thawai panba jiba amata laitri aina sum kuptana yengmani ma hauksik taibang miyoi ba laiwa mai kai singba thungni yenglagani asiba kamdawdriban mathong maram khangdaba wa yam ngangi da nangsi hingsaba ani lakna ba ngamdringe karaidagi hingsaba nang hairiba su hingsaba ngapte ngaira oi da pata ba wa yam ngangano ko makhoi gi thokpani tamyathel khullasina tamyathel khul thokpani mahaki hingsaba dun kari bu tawgram salo irenjana potharo salo nayo mong naran yai nauna sara bu de irenjana lairo ko amai ba toren thau sari kanana bu thok saga da ban hingsaba ya kai thingai ba haidan mi hak lei tamangonda paw tamdri ba mayamasina paw thamay suning ba kai na tumak set hai ba tumak asuman mamangi matamda karong mahak mang sauro bunung na nalaga thamki ba samarak ni marka do hausikti saur be hingsaba mang hingong lawrga ya kai rakrab nunga do saibi ildo kin nakal manak nakpadu aidu da taba kunja kharna phakai ba thugai ba lengu badagi
ꯑꯗꯨꯕꯨ ꯀꯔꯤ ꯑꯣꯏꯔꯛꯀꯗꯧꯔꯤꯕ ꯀꯔꯤ ꯇꯧꯔꯛꯀꯗꯧꯔꯤꯕ ꯍꯥꯏꯕꯁꯤ ꯈꯪꯕ ꯉꯝꯗ꯭ꯔꯤ ꯇꯝꯌꯥꯊꯦꯜ ꯈꯨꯜ ꯑꯁꯤ ꯆꯔꯥꯡꯅꯕ ꯏꯍꯩ ꯍꯩꯅꯗꯕ ꯃꯤꯌꯥꯝꯁꯤꯡ ꯑꯁꯤ ꯂꯩꯕꯗ ꯑꯀꯤ ꯇꯨꯖꯨꯡꯕ ꯀꯌꯥ ꯑꯃꯗꯤ ꯊꯟꯅ ꯄꯣꯛꯂꯝꯃꯤ ꯅꯥꯀꯜ ꯑꯁꯣꯝꯗꯅ ꯑꯃꯨꯛ ꯀꯝꯗꯧꯔꯤ ꯆꯤꯡꯅꯨꯡꯈꯣꯜꯗꯅꯤ ꯆꯤꯡꯅꯨꯡꯈꯣꯜꯁꯨ ꯍꯧꯖꯤꯛꯇꯤ ꯍꯥꯟꯅꯒꯨꯝꯅ ꯅꯨꯡꯉꯥꯏꯕꯤ ꯃꯔꯥꯡ ꯀꯥꯏꯅ ꯄꯥꯟꯕ ꯍꯥꯏꯕꯗꯨ ꯑꯣꯏꯔꯝꯃꯤ ꯃꯤꯉꯝꯕꯗꯣ ꯉꯁꯤꯗꯤ ꯃꯍꯥꯛ ꯋꯥꯈꯜ ꯊꯥꯖꯗꯕ ꯑꯃꯈꯛ ꯈꯜꯂꯛꯂꯝꯃꯤ ꯑꯩꯅ ꯌꯨꯝ ꯑꯁꯤꯗ ꯏꯊꯟꯗꯇ ꯂꯩꯔꯛꯂꯤꯕꯁꯤ ꯃꯁꯤ ꯑꯆꯧꯕ ꯑꯁꯣꯏꯕ ꯑꯃ ꯑꯣꯏꯕ ꯇꯥꯏ ꯑꯩꯕꯨ ꯍꯧꯖꯤꯛ ꯀꯔꯤ ꯇꯧꯒꯗꯕꯅꯣ ꯑꯁꯨꯝꯅ ꯁꯨꯝ ꯀꯨꯏꯅ ꯂꯩꯁꯤꯜꯂꯛꯂꯕꯗꯤ ꯑꯩꯒꯤ ꯋꯥꯈꯜ ꯑꯁꯤꯗ ꯁꯃꯝꯅꯕ ꯂꯥꯡꯇꯛꯅꯕ ꯀꯌꯥꯅ ꯄꯤꯛ ꯊꯜꯂꯔꯒꯅꯤ ꯑꯩꯒꯤꯁꯨ ꯊꯥꯂꯣꯏꯁꯤꯡꯗ ꯆꯟꯒꯗꯕꯤ ꯑꯩꯒꯤ ꯂꯝꯗꯥꯡ ꯑꯣꯏꯕꯤ ꯑꯃ ꯊꯤꯕ ꯃꯊꯧ ꯇꯥꯏ ꯑꯩꯒꯤ ꯊꯥꯂꯣꯏꯁꯤꯡꯗ ꯆꯟꯒꯗꯕꯤ ꯅꯨꯄꯤꯗꯤ ꯇꯔꯥꯏꯕ ꯇꯥꯏꯕꯪ ꯃꯤꯑꯣꯏꯕ ꯑꯣꯏꯕꯗꯤ ꯑꯩ ꯄꯥꯝꯗꯦ ꯂꯥꯏ ꯑꯣꯏꯒꯦꯔꯥ ꯑꯃ ꯑꯣꯏꯒꯦꯔꯥ ꯑꯩꯅ ꯃꯗꯨ ꯊꯤꯗꯨꯅꯗꯤ ꯇꯣꯛꯂꯣꯏ ꯑꯩꯈꯣꯏꯒꯤ ꯆꯤꯡꯅꯨꯡꯈꯨꯜ ꯑꯁꯤꯗ ꯈꯨꯟꯖꯥ ꯃꯤꯌꯥꯝ ꯑꯁꯤꯒꯤ ꯃꯔꯛꯇ ꯌꯥꯎꯗꯦ ꯌꯦꯡꯕꯗ ꯐꯤꯕꯝ ꯃꯨꯔꯇꯤ ꯆꯥꯕꯤ ꯃꯇꯤꯛ ꯃꯌꯥꯏ ꯂꯩꯕꯤ ꯅꯨꯄꯤ ꯑꯃꯠꯇ ꯌꯥꯎꯗꯦ ꯑꯗꯨꯗꯤ ꯑꯩ ꯇꯥꯂꯣꯏꯁꯤꯡꯗ ꯆꯟꯅꯕ ꯑꯩꯒꯤ ꯅꯨꯄꯤ ꯀꯔꯝꯕ ꯂꯝꯂꯦꯟ ꯀꯩꯗꯒꯤ ꯊꯤꯒꯅꯤ ꯁꯨꯝꯃꯤꯗꯅ ꯑꯩꯗꯤ ꯅꯍꯥꯟ ꯃꯈꯩ ꯑꯀꯥꯎ ꯄꯔꯤ ꯆꯜꯂꯨꯔꯦꯗꯅ ꯃꯃꯥꯡꯒꯤ ꯃꯇꯝꯗ ꯑꯩꯒꯤ ꯏꯃꯥ ꯑꯃꯗꯤ ꯑꯩ ꯂꯥꯏ ꯍꯤꯡꯆꯥꯕꯤ ꯑꯣꯏꯔꯤꯉꯩ ꯃꯇꯝꯗ ꯑꯩꯈꯣꯏ ꯑꯅꯤ ꯇꯥꯏꯕꯪ ꯃꯤꯑꯣꯏꯕ ꯑꯃꯨꯛ ꯆꯥꯕ ꯌꯥꯔꯣꯏ ꯆꯥꯔꯕꯗꯤ ꯊꯋꯥꯏ ꯁꯠꯀꯅꯤ ꯍꯥꯏꯗꯨꯅ ꯋꯥꯁꯛ ꯍꯟꯈꯤꯕꯤ ꯈꯣꯌꯨꯝ ꯂꯥꯏꯒꯨꯝꯅ ꯄꯥꯡꯈꯛ ꯑꯣꯏꯔꯕꯤ ꯅꯨꯄꯤ ꯑꯗꯨ ꯃꯍꯥꯛꯀꯤ ꯈꯣꯡꯒꯨꯜ ꯂꯤꯔꯨꯗꯕ ꯌꯥꯔꯣꯏ ꯂꯩꯁꯥꯁꯤꯡꯗ ꯆꯟꯕꯤꯅꯤ ꯃꯍꯥꯛ ꯑꯩꯒꯤ ꯇꯥꯂꯣꯏꯁꯤꯡꯗ ꯆꯟꯗ꯭ꯔꯕꯗꯤ ꯃꯄꯣꯛ ꯑꯁꯤꯃꯒꯤ ꯑꯩ ꯅꯨꯄꯤ ꯊꯤꯔꯔꯣꯏ ꯁꯨꯞ ꯁꯥꯔꯒ ꯂꯩꯈ꯭ꯔꯒꯅꯤ ꯃꯁꯤꯅ ꯑꯩꯒꯤ ꯑꯆꯨꯝꯕ ꯈꯣꯡꯊꯥꯡ ꯑꯃ ꯑꯣꯏꯒꯅꯤ ꯃꯍꯥꯛꯀꯤ ꯀꯣꯂꯣꯏ ꯃꯤꯡꯂꯦꯟ ꯑꯗꯨꯕꯨ ꯅꯤꯡꯁꯤꯡꯐꯝ ꯊꯣꯛꯇ꯭ꯔꯦꯗ ꯑꯩ ꯍꯧꯖꯤꯛꯃꯛ ꯈꯣꯡ ꯁꯥꯜꯂꯒꯦ ꯇꯥꯗꯁꯨ ꯃꯇꯥꯡ ꯑꯁꯤꯗ ꯂꯦꯡꯁꯤꯟꯕꯤꯔꯛꯏ ꯀꯔꯤ ꯍꯥꯏꯕꯤꯒꯗꯕꯅꯣ ꯅꯅꯥꯎꯗ ꯂꯥꯛꯂꯤꯕ ꯅꯤꯄꯥꯗꯨꯅ ꯍꯥꯏꯕꯉꯣ ꯃꯤꯉꯝꯕ ꯑꯩꯁꯦ ꯅꯉꯣꯟꯗ ꯀꯔꯤꯒꯨꯝꯕ ꯑꯃꯈꯛ ꯍꯥꯏꯒꯦ ꯍꯥꯏꯗꯨꯅ ꯂꯥꯛꯄꯅꯤ ꯅꯪ ꯅꯆꯤꯜ ꯑꯗꯨꯗ ꯃꯨꯔꯨꯝ ꯁꯣꯟ ꯃꯪꯒꯣꯜ ꯈꯣꯛꯇꯦꯅ ꯁꯤꯗ ꯉꯥꯔꯒ ꯂꯩꯔꯝꯂꯤꯕꯁꯤꯕꯨ ꯀꯔꯤ ꯋꯥꯈꯜ ꯈꯜꯂꯤꯕꯅꯣꯅꯦ ꯏꯅꯥꯎꯕ ꯃꯤꯉꯝꯕꯅ ꯀꯔꯤꯁꯨ ꯈꯟꯗꯦꯗ ꯇꯥꯗ ꯄꯥꯈꯪ ꯁꯥꯔꯤ ꯑꯣꯏꯗꯨꯅ ꯂꯩꯔꯛꯂꯤꯕꯁꯤ ꯃꯇꯝ ꯀꯨꯏꯔꯦ ꯃꯇꯝ ꯍꯦꯟꯈ꯭ꯔꯒꯅꯤ ꯑꯩꯒꯤꯁꯨ ꯇꯥꯂꯣꯏꯁꯤꯡꯗ ꯆꯟꯒꯗꯕ ꯅꯨꯄꯤ ꯑꯃ ꯊꯤꯕ ꯌꯥꯔꯕ꯭ꯔꯥ ꯍꯥꯏꯅ ꯑꯩ ꯈꯜꯂꯝꯂꯤꯕꯅꯤ ꯑꯁꯤ ꯍꯥꯏꯔꯒ ꯐꯛ ꯅꯣꯛꯊꯣꯛꯏ ꯂꯥꯛꯂꯤꯕ ꯅꯤꯄꯥꯗꯨꯅ ꯋꯥꯔꯤꯗꯤ ꯅꯨꯡꯉꯥꯏꯔꯤ ꯏꯅꯥꯎꯁꯤ ꯃꯗꯨꯅꯤꯗꯨꯅ ꯅꯤꯄꯥ ꯍꯥꯏꯕꯁꯤꯗꯤ ꯈꯨꯟꯖꯥ ꯃꯤꯌꯥꯝꯅꯁꯨ ꯍꯟꯗꯛ ꯅꯤꯄꯨ ꯉꯥꯡꯅꯔꯤꯕꯗꯨꯅꯤ ꯅꯪꯕꯨ ꯅꯌꯨꯝ ꯄꯥꯟ ꯈꯪꯗꯅ ꯑꯗꯨꯃꯛ ꯂꯩꯔꯒꯗ꯭ꯔꯥ ꯍꯥꯏꯗꯅ ꯑꯇꯩ ꯅꯠꯇꯦ ꯑꯩꯅ ꯂꯥꯛꯂꯤꯕꯁꯤ ꯍꯥꯏꯕꯉꯣ ꯃꯤꯉꯝꯕ ꯃꯃꯥꯡꯒꯤ ꯃꯇꯝꯗ ꯑꯩꯈꯣꯏ ꯈꯨꯜ ꯑꯁꯤꯒꯤ ꯁꯤꯈꯤꯕ ꯃꯤꯑꯣꯏꯁꯤꯡ ꯐꯣꯡꯈꯤꯕ ꯃꯣꯡꯐꯝ ꯆꯤꯡꯃꯥꯏ ꯅꯥꯀꯜꯗ ꯂꯩꯔꯤꯕꯁꯤ ꯑꯁꯤꯗ ꯑꯉꯛꯄ ꯊꯧꯗꯣꯛ ꯈꯔ ꯊꯣꯛꯂꯔꯤꯅꯤ ꯏꯕꯨꯡꯉꯣ ꯅꯪꯕꯣ ꯁꯥꯔ ꯃꯤꯔ ꯈꯪꯗꯕ ꯈꯔꯅ ꯉꯔꯥꯡ ꯅꯨꯃꯤꯗꯥꯡ ꯑꯁꯤ ꯑꯍꯤꯡ ꯑꯁꯤꯗ ꯑꯣꯏꯔꯕ ꯃꯥꯜꯂꯤ ꯑꯁꯤꯕ ꯍꯛꯆꯥꯡꯁꯤꯡ ꯑꯗꯣ ꯈꯣꯒꯥꯏꯔꯒ ꯃꯁꯥꯒꯤ ꯃꯣꯡꯐꯝ ꯑꯗꯨꯗꯒꯤ ꯆꯤꯡꯊꯣꯛꯂꯒ ꯊꯝꯃꯝꯃꯤ ꯍꯥꯏꯅꯦ ꯀꯔꯤꯁꯨ ꯀꯥꯟꯅꯗꯕꯗ ꯃꯤ ꯑꯣꯏꯔꯕꯁꯨ ꯁꯥ ꯑꯣꯏꯔꯕꯁꯨ ꯃꯗꯨꯕꯨ ꯀꯔꯤꯅꯣ ꯇꯧꯍꯩ ꯎꯍꯩꯗꯕ ꯎꯃꯪꯒꯣꯜꯒꯤ ꯃꯁꯛꯅꯤ ꯅꯪꯅ ꯈꯔ ꯌꯦꯡꯁꯤꯟꯕꯤꯌꯨꯅꯦ ꯏꯕꯨꯡꯉꯣ ꯃꯇꯩ ꯃꯅꯥꯎ ꯑꯅꯤꯈꯛ ꯃꯣꯡꯐꯝ ꯆꯤꯡꯃꯥꯏ ꯑꯗꯨ ꯂꯥꯜꯂꯒ ꯃꯈꯣꯏꯒꯤ ꯄꯥꯝ ꯁꯨꯕ ꯆꯠꯂꯤ ꯍꯥꯏꯅꯦ ꯑꯋꯥꯡꯒꯤ ꯑꯩꯈꯣꯏ ꯌꯨꯝ ꯊꯪꯅꯕꯗꯣ ꯑꯗꯨꯗ ꯊꯦꯡꯅꯔꯛꯄꯅꯤ ꯍꯥꯏ ꯑꯁ ꯃꯈꯣꯏꯗꯤ ꯏꯁꯤꯡ ꯊꯥꯗꯅꯕꯨ ꯂꯥꯛꯅꯍꯧꯏ ꯑꯣꯏꯔꯤꯕ ꯃꯌꯥꯝ ꯑꯗꯨ ꯎꯕꯗ ꯑꯁꯤꯕꯁꯤꯡ ꯑꯗꯨ ꯆꯤꯡꯈꯥꯏꯗꯅ ꯃꯣꯡꯐꯝ ꯃꯅꯥꯛ ꯑꯗꯨꯗ ꯊꯦꯛꯇꯅ ꯄꯩꯗꯅ ꯁꯔꯨ ꯄꯣꯂꯥꯡꯉꯣ ꯃꯁꯥ ꯇꯨꯝꯕꯣꯏ ꯂꯩꯔꯤꯕ ꯃꯌꯥꯝ ꯑꯗꯨ ꯂꯩꯔꯝꯕꯗꯨꯗ ꯑꯩꯈꯣꯏꯗꯤ ꯃꯗꯨꯗ ꯆꯪꯕ ꯉꯝꯕꯒꯤ ꯄꯥꯡꯒꯜ ꯂꯩꯁꯤꯗꯤ ꯏꯕꯨꯡꯉꯣ ꯅꯪ ꯅꯠꯇꯅ ꯀꯅꯥꯅꯁꯨ ꯉꯝꯂꯣꯏ ꯃꯗꯨ ꯇꯥꯕꯗ ꯃꯤꯉꯝꯕ ꯁ꯭ꯋꯥꯏ ꯂꯥꯎꯏ ꯃꯃꯥꯡ ꯊꯛꯇ ꯃꯍꯥꯛꯀꯤ ꯃꯃꯥꯝ ꯂꯥꯏ ꯍꯤꯡꯆꯥꯕꯤ ꯍꯅꯨꯕꯤꯗꯨꯒ ꯃꯍꯥꯛꯅ ꯇꯧꯈꯤꯕꯗꯨ ꯑꯃꯨꯛ ꯈꯪꯅꯤꯡ ꯅꯤꯡꯁꯤꯡꯉꯛꯏ ꯇꯥꯗ ꯑꯩꯕꯨ ꯃꯪꯂ ꯇꯥꯏꯕꯪꯂ ꯇꯧꯔꯤꯕꯁꯤꯕꯨ ꯇꯁꯦꯡꯅ ꯏꯀꯥꯏ ꯍꯪꯒꯣꯏ ꯍꯥꯏꯔꯕꯗ ꯃꯃꯥꯡꯒꯤ ꯃꯇꯝꯗ ꯂꯥꯏ ꯍꯤꯡꯆꯥꯕ ꯑꯣꯏꯔꯤꯉꯩ ꯑꯩꯅ ꯇꯧꯈꯤꯕ ꯊꯕꯛ ꯑꯗꯨꯒ ꯍꯥꯏꯔꯞꯇꯤ ꯃꯥꯟꯅꯔꯤ ꯐꯩ ꯀꯔꯤꯒꯤꯗꯃꯛ ꯈꯨꯟꯖꯥ ꯃꯤꯌꯥꯝꯅ ꯀꯤꯒꯗꯕꯅꯣ ꯃꯤꯉꯝꯕ ꯑꯃꯥꯏꯕ ꯑꯩ ꯂꯩꯔꯤꯉꯩ ꯑꯩꯅ ꯆꯠꯂꯒ ꯌꯦꯡꯁꯤꯜꯂꯨꯒꯅꯤ ꯃꯣꯡꯐꯝ ꯆꯤꯡꯃꯥꯏ ꯑꯗꯨꯗ ꯀꯔꯝꯕ ꯇꯥꯏꯕꯪ ꯃꯤꯑꯣꯏꯕꯅ ꯈꯨꯟꯒꯤ ꯈꯨꯟꯖꯥ ꯑꯣꯏꯔꯝꯂꯕꯗꯤ ꯃꯇꯤꯛ ꯆꯥꯕ ꯆꯩꯔꯥꯛ ꯄꯤꯒꯗꯕꯅꯤ ꯁꯥ ꯑꯣꯏꯔꯝꯂꯦ ꯐꯩꯒꯩ ꯆꯤꯡꯂꯒ ꯃꯁꯥ ꯃꯌꯥꯡ ꯂꯦꯟ ꯑꯗꯨ ꯀꯛꯊꯠꯂꯒ ꯍꯥꯠꯈꯤ ꯃꯤ ꯑꯣꯏꯔꯝꯂꯦ ꯑꯇꯣꯞꯄ ꯈꯨꯟꯖꯥ ꯑꯣꯏꯔꯝꯂꯦꯗꯅ
matung amuk hana taudana magidamakta mangak sammaduda thauri kishalaga uja urel thaktagi song thalaga lahatlaga mathannata halangadam mathannata siengadam ai angjarogi asi hairaga mingamba makoi yena khadda thamliba yolpak adu paira mareng baleng thongnaraga mongpham singmai du ta makoi maning adomda phaurga setri nipa du yamna pakana kirum tau mayum da han khiram mingamana sum lakpa kana mahang su hojikti yawi mongpham singmai du tawram do mamangi matamda kusi khraba kunjam yawngi phongkhiba mafamni yamna pak sau khibani nati hai gundana siri he ubda tusimida shalu palang ngakta aduga unsa phawa tumna pumthadriba machit kaya sin taptra yawi kaya re yam khrabano lainung da pomnuna thamkhiba asiba haksang pumnuma pu oiramgani masiri as haibo masiri sanglega ong nauna pum sillugadrani madu haunadi madu tauba haunadi adugi sarup masi dumak thamlaga tayang mi oiba oire lai oire ama oire madu faraga masan photok sari basi amuk nauna pumjil hangani aduga matik saba serak so pigani hera mingamba ai lairingi matik thokpa langnagi ashom ngarang handangari hingsaba asawama miram lenda landar I hayna kitikirum lainariba karam patay bang miyoy oibano serak asida nanghaure matago asigol naman natay sada batabak tawri basiba angaw fayga oirangmani asi hariga hanning amda biyopak adu lengthong naraga mongpham singma adu lanthoragli adu ko singdol adu daliapaga akoy biduda sumni kanasu laiba udi ahong basu amata lairadri sor sanga hol yengbadi lepti adu ko summang ni yeng sirwakada karigomba mayik singna laksinna digamdaba pibam amadi urari masam ishang sang musumali masamong aduna konsilaga makut masado pandugum arabada singmay amada satlibda uri singmay do masida u khara hawbantana maru iko kokpa singmay dani mingamba yotpak ado thangthai aduga makut namana khallaga laksina yengnabagidamata honari kari matawno side adagi sibo lamlaktaga laiba wayong isadaba angawba yongga oiraba sala yong nati masamasu antong na sangkreda si oiba tai makut asina ikot laga masina koto lamba oigani masigi hana kungol lirugi ke ai yopak asi lengthong naraga mingambado mahang uriba sakta madugi laiba singmai maikay do tamna sa angagpani mapu adumak matung inahanunu puriba sibo laiba oiribra mib oiribra karigomba amadi masak mong takpa amadi oigadoriban haibasi mingama masana khangjabanati singnung khulasi mamangi matamda wayong sadraba tamthiraba lai hingsabi mama masadigi nanthokibada ngai adu handak mingam mana ukriba holgi mongpham hogairam libasina karamba hawa saitheng natragana khudong thiba bunang halakadriba nakala somna kamdauri nungthilgi matam asilan tharakli pung ani makhai ahungga tasilakla matam shana khulado ngarang ta poloibe yaukhiba miyoi singado masak mongadu imak makshan imumushan masmeyaga khrak kanglaga mifangado iseng singdabe karigomba laina laisiram lakpagi mongda loina mak tawnarami puloi bangarang yaukhiba miyoi singdo songna samnabada akiba amadi poknarami mayamadugi marakta pakhang share pharapa amaka sungarang puloi badi yawani mahangna mamabu kawraga ima hai ngasidi sase inung nungaiti ngasai ayu phaude karisu tawramdabani nungthil numit chap yung matam madudagi ay ngihak su uitharuri ima isingdo sai siena da pik thana kanbiro nasai khajikta thakki ay yamna wari ima masani pan hairakpadi mamadu sing khujayu kallaga masani pagi kara sengpani masani pado phamung adu heblamadagi ising thakyadana phok launa hawalakpada saktam madudi onthokri masani pagi saktam madudi tayang miyoy ba siraba asiba miyoy ama
ꯄꯊꯥꯄꯨꯝ ꯊꯥꯒꯗꯕꯒꯤ ꯅꯨꯃꯤꯠ 5ꯅꯤ 6ꯅꯤ ꯃꯐꯝ ꯑꯃꯗ ꯃꯁꯤ ꯂꯦꯡꯗꯅ ꯂꯩꯔꯨꯔꯒ ꯐꯨꯛ ꯂꯥꯎꯅ ꯍꯧꯒꯠꯂꯛꯄꯒꯤ ꯃꯑꯣꯡꯗ ꯃꯁꯥ ꯃꯑꯣꯡ ꯇꯥꯏꯐꯦꯠ ꯇꯥ ꯃꯃꯤꯠꯀꯥꯗꯨ ꯄꯨꯡꯀꯨꯠ ꯀꯨꯠꯁꯤꯜꯂꯒ ꯑꯁꯤꯕ ꯃꯤꯑꯣꯏꯕꯅ ꯍꯧꯒꯠꯂꯛꯄꯒꯤ ꯃꯑꯣꯡꯗ ꯇꯧꯏ ꯃꯆꯥꯅꯨꯄꯥꯒꯤ ꯃꯑꯣꯡꯗꯨ ꯎꯕꯗ ꯆꯩꯁꯦꯜ ꯑꯗꯨ ꯂꯪꯊꯔꯝꯂꯒ ꯂꯥꯎꯗꯨꯅ ꯆꯦꯟꯊꯣꯛꯈ꯭ꯔꯦ ꯃꯄꯥꯟ ꯑꯗꯣꯝꯗ ꯅꯤꯄꯥ ꯑꯗꯨꯗꯤ ꯀꯔꯤꯁꯨ ꯈꯪꯖꯕ ꯅꯠꯇꯦ ꯀꯔꯤꯅꯣ ꯏꯃꯥꯒꯤ ꯃꯑꯣꯡ ꯃꯇꯧ ꯑꯗꯨꯕꯨ ꯏꯃꯥ ꯏꯃꯥ ꯆꯦꯟꯊꯣꯛꯈ꯭ꯔꯤꯕ ꯅꯨꯄꯤ ꯑꯗꯨꯅ ꯃꯄꯨꯔꯣꯏꯕ ꯑꯃꯗꯤ ꯌꯨꯝ ꯑꯗꯨꯗ ꯂꯩꯕ ꯃꯤꯑꯣꯏꯁꯤꯡꯅ ꯇꯝꯃꯤ ꯃꯈꯣꯏ ꯀꯤꯅ ꯃꯈꯨꯠ ꯑꯗꯨꯗ ꯃꯩꯔꯥꯒ ꯄꯥꯏꯗꯨꯅ ꯆꯪꯉꯛꯏ ꯅꯨꯡꯊꯤꯜ ꯅꯨꯃꯤꯗꯥꯡ ꯋꯥꯏꯔꯝꯒꯤ ꯃꯇꯝ ꯑꯁꯤꯗ ꯃꯆꯥꯅꯨꯄꯥꯒꯤ ꯃꯑꯣꯡ ꯃꯇꯧꯗꯨ ꯎꯕꯗ ꯃꯈꯣꯏꯁꯤꯡ ꯑꯗꯨ ꯉꯛꯄꯅ ꯊꯦꯡꯈ꯭ꯔꯦ ꯃꯄꯥ ꯑꯗꯨꯅ ꯍꯥꯏꯔꯛꯏ ꯃꯃꯥ ꯅꯆꯥꯅꯨꯄꯥ ꯑꯁꯤ ꯈꯛꯇ ꯅꯠꯇꯦ ꯑꯩꯅ ꯉꯁꯥꯏꯗꯒꯤ ꯋꯥꯈꯜ ꯅꯨꯡꯉꯥꯏꯗꯅ ꯁꯨꯛꯊꯔꯒ ꯂꯩꯔꯤꯕꯗꯣ ꯃꯁꯤꯒꯤ ꯃꯔꯝ ꯑꯁꯤꯅꯅꯤ ꯉꯔꯥꯡ ahal lama sikhi betu tak poloi be yau kim mokoi singa do sigo ba phiba masina loi na mak laina haure haina wa launa hauni na sani pa sungarang yau ru betu ibango nang ina sada kari tau napa ayhak phawba na ka sangba kire mafam madu degi na hawgolakan masileng na layo kang masado mamam pan hairi betu tabada mak mathwai yamna nungairamdi masara saina kolgati phawbanati isok sok thaba enu nungaitaba masasi isi sidabagumnadi taw nabagi saina kolgati phawsabanati ipadana baba ima ai kashu tawdi ai sasi kara sok thaba nungaitaba khaktani baba hoina hairi betu matang sadana phagi tawbiribra singarangya siwa haksangado ay nungtil ngyak tum tharubada sikraba ahalladugi sakpulo hewdaba tum hewdaba phaigan namado khudai didigi lithoraklaga phaiga paina kari tawraga leibado aigi mangda urami mikap tholokpadi sasi ising khawrang haiduna kaurukliba sini baba ising amokta kanbiro ising khasikta thaki masani pagi mong matawdo tamna phiwam sokpe hensilaklan ibango nang ina sado na sana matangdi paya tingjadana yengo na saging sasingdo ipadam makulata pairegi pakmi shari parapado o khongna laung kapai masado haibi akhui bagum ikhui khuijan ikang kangsin I sienda bagum matum tawra mama adun nungai traduna ising khuja yamaga kalludana masanu padu depi ising adu tap launa mullaga kuru haina si ising adu hek thak loibaga masani pado sorak kakting pamung dam launa tar ka sakting ting kri haroi ba hai with oi kri